ꯇꯝꯂꯤꯕ ꯅꯍꯥꯔꯣꯜꯁꯤꯡꯅ ꯃꯔꯩꯕꯥꯛ ꯃꯖꯥꯇꯤꯕꯨ ꯅꯨꯡꯁꯤꯕꯒꯤ ꯏꯍꯨꯜ ꯑꯃꯒ ꯂꯣꯏꯅꯅ ꯊꯕꯛ ꯇꯧꯔꯕꯗꯇ ꯈꯨꯟꯅꯥꯏ ꯑꯁꯤ ꯃꯥꯂꯦꯝꯒꯤ ꯆꯥꯎꯈꯠ ꯂꯝꯖꯦꯜꯗ ꯁꯔꯨꯛ ꯌꯥꯕ ꯉꯝꯒꯅꯤ ꯍꯥꯏꯅ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯅ ꯍꯥꯏꯈ꯭ꯔꯦ꯫ ꯕꯦꯕꯤꯁꯅꯥ ꯃꯤꯁꯤꯒꯤ ꯑꯆꯨꯝꯕ ꯂꯪꯂꯥ ꯂꯪꯖꯤꯟ ꯄꯨꯊꯣꯛꯎ ꯍꯥꯏꯅ ꯆꯪꯁꯤꯟꯈꯤꯕ ꯈꯣꯡꯖꯪꯗ ꯄꯨꯂꯤꯁꯅ ꯐꯥꯖꯤꯟꯈꯤꯕ JACꯒꯤ ꯊꯧꯃꯤ ꯑꯃꯗꯤ ꯃꯤꯌꯥꯝ ꯊꯥ ꯑꯁꯤꯒꯤ 14 ꯐꯥꯎꯕꯗ ꯊꯥꯗꯣꯛꯇ꯭ꯔꯕꯗꯤ ꯏꯟꯗꯤꯄꯦꯟꯗꯦꯟꯁ ꯗꯦꯒꯤ ꯊꯧꯔꯝ ꯁꯔꯨꯛ ꯌꯥꯔꯣꯏ ꯍꯥꯏꯅ ꯊꯥꯡꯃꯩꯕꯟ ꯀꯦꯟꯗ꯭ꯔꯒꯤ MLA ꯖꯣꯏꯀꯤꯁꯟꯅ ꯐꯣꯡꯗꯣꯛꯈ꯭ꯔꯦ꯫ ꯊꯥꯡꯃꯩꯕꯟ ꯀꯦꯟꯗ꯭ꯔꯒꯤ MLA ꯖꯣꯏꯀꯤꯁꯟꯅ ꯃꯅꯤꯄꯨꯔ ꯄꯨꯂꯤꯁꯅ ꯂꯝꯗꯝ ꯑꯁꯤꯒꯤ ꯏꯃꯥ ꯏꯕꯦꯜꯁꯤꯡꯅ ꯈꯣꯡꯖꯪ ꯆꯪꯁꯤꯟꯕ ꯃꯇꯝꯗ ꯅꯨꯄꯤ ꯄꯨꯂꯤꯁ ꯑꯃꯠꯇ ꯌꯥꯎꯗꯅ ꯅꯨꯄꯥ ꯄꯨꯂꯤꯁꯁꯤꯡꯅ ꯅꯨꯄꯤꯒꯤ ꯃꯁꯥ ꯁꯣꯛꯄ ꯌꯥꯎꯅ ꯏꯔꯥꯡ ꯅꯝꯊꯅꯕ ꯍꯣꯠꯅꯈꯤꯕ ꯊꯧꯑꯣꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯕꯤꯁꯅꯨꯄꯨꯔ ꯗꯤꯁꯇ꯭ꯔꯤꯛꯀꯤ DC ꯅꯤꯇꯥ ꯑꯔꯥꯝꯕꯝꯅ ꯉꯁꯤ ꯗꯤꯁꯇ꯭ꯔꯤꯛ ꯑꯁꯤꯒꯤ ꯍꯦꯗꯀ꯭ꯋꯥꯔꯇꯔꯗ ꯅꯧꯅ ꯁꯥꯕ ꯂꯣꯏꯔꯕ ꯆꯥꯏꯜ ꯐ꯭ꯔꯦꯟꯗꯂꯤ ꯄꯨꯂꯤꯁ ꯁ꯭ꯇꯦꯁꯟ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯃꯣꯏꯔꯥꯡ ꯀꯦꯟꯗ꯭ꯔꯒꯤ ꯀ꯭ꯋꯥꯛꯇꯥꯗꯁꯨ ꯃꯁꯖꯤꯗ-ꯏ-ꯃꯨꯕꯥꯔꯛ ꯌꯥꯎꯅ ꯃꯁꯖꯤꯗ 28ꯗ ꯏꯗꯀꯤ ꯅꯃꯥꯖ ꯁꯣꯟꯈꯤꯕꯒ ꯂꯣꯏꯅꯅ ꯀꯥꯡꯂꯨꯞ ꯐꯨꯔꯨꯞ ꯃꯁꯦꯜꯒꯤ ꯃꯔꯛꯇ ꯅꯨꯡꯁꯤ ꯆꯥꯟꯅꯕꯒꯤ ꯃꯔꯤ ꯆꯦꯠꯁꯤꯟꯅꯕ ꯆꯥꯛꯂꯦꯟ ꯑꯃ ꯆꯥꯃꯤꯟꯅꯈ꯭ꯔꯦ꯫ ꯉꯁꯤꯗꯒꯤ ꯖꯤꯔꯤ ꯀꯩꯊꯦꯜ ꯄꯣꯠꯐꯝ ꯐꯝꯕ ꯍꯧꯈ꯭ꯔꯦ꯫ ꯃꯅꯤꯄꯨꯔꯒꯤ ꯏꯃꯥ ꯀꯩꯊꯦꯜ ꯃꯥꯂꯦꯝꯒꯤ ꯑꯇꯣꯞꯄ ꯃꯐꯝ ꯑꯃꯠꯇꯗ ꯂꯩꯇꯦ ꯍꯥꯏꯅ ꯐꯨꯗ ꯑꯦꯟ ꯏꯟꯗꯁꯇ꯭ꯔꯤ ꯀꯣꯔꯄꯣꯔꯦꯁꯟ ꯂꯤꯃꯤꯇꯦꯗꯀꯤ ꯚꯥꯏꯁ ꯆꯦꯌꯔꯃꯦꯟ K ꯁꯔꯠꯀꯨꯃꯥꯔꯅ ꯍꯥꯏꯈ꯭ꯔꯦ꯫ ꯂꯣꯛꯇꯥꯛ ꯂꯤꯐꯠ ꯏꯔꯤꯒꯦꯁꯟꯒꯤ ꯂꯣ ꯀꯦꯅꯦꯜ 2ꯗ ꯏꯁꯤꯡ ꯊꯥꯕꯒꯤ ꯁꯤꯖꯤꯟꯅꯕ ꯄꯝꯞ ꯍꯥꯎꯁ ꯅꯝꯕꯔ 1ꯒꯤ ꯇ꯭ꯔꯥꯟꯁꯐꯣꯔꯃꯔ ꯁꯦꯝꯖꯤꯜꯂꯕ ꯃꯇꯨꯡ ꯉꯁꯤꯗꯒꯤ ꯃꯊꯧ ꯇꯧꯕ ꯍꯧꯔꯒꯅꯤ꯫ ꯀꯨꯝꯖꯥ 2017ꯇ ꯏꯁꯤꯡ ꯆꯥꯎꯕꯗꯒꯤ ꯂꯧ ꯄꯥꯟꯕ ꯌꯥꯈꯤꯗ꯭ꯔꯕ ꯐꯌꯦꯡ ꯑꯦꯔꯤꯌꯥꯒꯤ ꯂꯧ ꯄꯔꯤ 20ꯒꯤ ꯀꯝꯄꯦꯟꯁꯦꯁꯟ ꯂꯩꯉꯥꯛꯅ ꯊꯥꯖꯕ ꯄꯤꯈ꯭ꯔꯕꯁꯨ ꯉꯁꯤ ꯐꯥꯎ ꯄꯤꯊꯣꯛꯇꯅ ꯂꯩꯔꯤ ꯍꯥꯏꯅ ꯐꯌꯦꯡ ꯑꯦꯔꯤꯌꯥ ꯂꯧꯃꯤ ꯂꯨꯞꯀꯤ ꯄ꯭ꯔꯁꯤꯗꯦꯟꯠ ꯅꯤꯡꯊꯧꯖꯝ ꯇꯣꯝꯕꯅ ꯐꯣꯡꯗꯣꯛꯈ꯭ꯔꯦ꯫ ꯁꯦꯅꯥꯄꯇꯤ ꯗꯤꯁꯇ꯭ꯔꯤꯛꯇ ꯂꯩꯕ ꯂꯨꯈ꯭ꯔꯥꯕꯤꯁꯤꯡꯗ ꯃꯁꯥꯒꯤ ꯁꯦꯟꯊꯣꯛ ꯂꯝꯕꯤ ꯄꯤꯖꯅꯕꯒꯤ ꯄꯥꯟꯗꯝꯗ DIG Manipur and Nagaland sector SK ꯄ꯭ꯔꯕꯤꯟꯅ ꯁꯦꯋꯤꯡ machine ꯌꯦꯟꯊꯣꯛꯈ꯭ꯔꯦ꯫ ꯊꯧꯔꯝ ꯑꯗꯨꯗ 109ꯁꯨꯕ CRPF ꯕꯇꯥꯂꯤꯌꯟꯒꯤ ꯀꯃꯥꯟꯗꯦꯟꯠ ꯕꯤꯅꯣꯗ ꯀꯨꯃꯥꯔ ꯑꯃꯗꯤ ADC ꯁꯦꯅꯥꯄꯇꯤꯒꯤ ꯑꯦꯛꯖꯤꯀ꯭ꯌꯨꯇꯤꯚ ꯃꯦꯝꯕꯔ N ꯕꯦꯟꯖꯥꯃꯤꯟꯁꯨ ꯁꯔꯨꯛ ꯌꯥꯈꯤ꯫